ꯅꯥꯎꯔꯦꯝ ꯗꯤꯖꯃꯅꯤ ꯁꯁꯄꯦꯟ ꯇꯧꯈ꯭ꯔꯦ꯫ ꯐꯦꯁꯟ ꯗꯤꯖꯥꯏꯅꯔ ꯔꯣꯕꯥꯔꯠ ꯅꯥꯎꯔꯦꯝꯒꯤ ꯑꯄꯣꯛꯄꯤ ꯔꯦꯈꯥ ꯍꯥꯠꯄꯗ ꯆꯦꯟꯅꯩ ꯍꯥꯏꯗꯨꯅ ꯍꯧꯖꯤꯛ ꯖꯦꯜꯗ ꯂꯩꯔꯤꯕ ꯅꯥꯎꯔꯦꯝ ꯗꯤꯖꯃꯅꯤ ꯗꯤꯁꯇ꯭ꯔꯤꯛ ꯀꯟꯖꯨꯃꯔ ꯗꯤꯁꯄ꯭ꯌꯨꯠ ꯔꯤꯗ꯭ꯔꯦꯁꯦꯜ ꯐꯣꯔꯝꯗꯒꯤ ꯁꯁꯄꯦꯟ ꯇꯧꯈ꯭ꯔꯦ꯫ ꯀꯦꯐ NPDꯒꯤ ꯖꯣꯏꯟꯠ ꯁꯦꯀ꯭ꯔꯦꯇꯔꯤ ꯔꯟꯖꯟ ꯌꯨꯝꯅꯥꯝꯅ ꯂꯩꯕꯥꯛꯄꯣꯛꯄ ꯅꯨꯃꯤꯠꯇ ꯊꯣꯛꯄ ꯑꯣꯔꯗꯔ ꯑꯃꯒꯤ ꯃꯇꯨꯡ ꯏꯟꯅ, ꯗꯤꯁꯇ꯭ꯔꯤꯛ ꯀꯟꯖꯨꯃꯔ ꯗꯤꯁꯄ꯭ꯌꯨꯠ ꯔꯤꯗ꯭ꯔꯦꯁꯦꯜ ꯐꯣꯔꯝꯗꯒꯤ ꯄ꯭ꯔꯁꯤꯗꯦꯟꯠ ꯑꯣꯏꯔꯤꯕ ꯅꯥꯎꯔꯦꯝ ꯗꯤꯖꯃꯅꯤꯒꯤ ꯃꯊꯛꯇ ꯀ꯭ꯔꯤꯃꯤꯅꯦꯜ ꯑꯣꯐꯦꯟꯁ ꯑꯃꯒ ꯃꯔꯤ ꯂꯩꯅꯅ ꯃꯍꯥꯛꯀꯤ ꯃꯊꯛꯇ ꯏꯟꯚꯦꯁꯇꯤꯒꯦꯁꯟ ꯆꯠꯊꯔꯤ꯫ ꯃꯍꯥꯛ ꯃꯦ 31ꯗ ꯐꯥꯗꯨꯅ ꯄꯨꯡ 48 ꯍꯦꯟꯅ ꯀꯁꯇꯗꯤꯗ ꯗꯤꯇꯦꯟ ꯇꯧꯗꯨꯅ ꯂꯩꯕ ꯃꯔꯝꯅ ꯁꯦꯟꯇ꯭ꯔꯦꯜ ꯁꯤꯚꯤꯜ ꯁꯔꯚꯤꯁꯦꯜ ꯔꯨꯜꯁ 1965ꯀꯤ ꯔꯨꯜ 10 ꯁꯕ ꯔꯨꯜ 2ꯒꯤ ꯃꯇꯨꯡ ꯏꯟꯅ ꯃꯦ 31ꯗꯒꯤ ꯁꯁꯄꯦꯟ ꯇꯧꯔꯦ꯫ ꯃꯈꯥ ꯇꯥꯕ ꯑꯣꯔꯗꯔ ꯊꯣꯛꯇ꯭ꯔꯤ ꯐꯥꯎꯕ ꯃꯍꯥꯛ ꯁꯁꯄꯦꯟꯗ ꯑꯗꯨꯝ ꯂꯩꯒꯅꯤ ꯍꯥꯏꯔꯤ꯫ ꯑꯃꯔꯣꯝꯗ, ꯀꯦꯐ NPDꯒꯤ ꯀꯃꯤꯁꯅꯔ ꯕꯣꯕꯤ ꯋꯥꯏꯈꯣꯝꯒ ꯑꯈꯟꯅꯅ ꯎꯅꯕ ꯑꯃꯗ ꯃꯍꯥꯛꯅ ꯄꯣꯛꯅꯐꯝꯗ ꯍꯥꯏ, ꯃꯅꯤꯄꯨꯔ ꯁ꯭ꯇꯦꯠ ꯀꯟꯖꯨꯃꯔ ꯗꯤꯁꯄ꯭ꯌꯨꯠ ꯔꯤꯗ꯭ꯔꯦꯁꯦꯜ ꯐꯣꯔꯝꯒꯤ ꯃꯈꯥꯗ ꯗꯤꯁꯇ꯭ꯔꯤꯛ ꯗꯤꯁꯄ꯭ꯌꯨꯠ ꯔꯤꯗ꯭ꯔꯦꯁꯦꯜ ꯐꯣꯔꯝ ꯂꯩ꯫ ꯃꯅꯤꯄꯨꯔ ꯁ꯭ꯇꯦꯠ ꯀꯟꯖꯨꯃꯔ ꯗꯤꯁꯄ꯭ꯌꯨꯠ ꯔꯤꯗ꯭ꯔꯦꯁꯦꯜ ꯐꯣꯔꯝꯒꯤ ꯃꯈꯥꯗ ꯄ꯭ꯔꯁꯤꯗꯦꯟꯠ ꯑꯃ, ꯅꯟ ꯖꯨꯗꯤꯁꯤꯌꯦꯜ ꯃꯦꯝꯕꯔ ꯑꯃ ꯑꯗꯨꯒ ꯖꯨꯗꯤꯁꯤꯌꯦꯜ ꯃꯦꯝꯕꯔ ꯑꯃ ꯂꯩꯒꯅꯤ꯫ ꯍꯧꯖꯤꯛ ꯐꯣꯔꯝ ꯑꯁꯤꯒꯤ ꯄ꯭ꯔꯁꯤꯗꯦꯟꯠ ꯑꯁꯤ ꯔꯤꯇꯥꯌꯔꯗ ꯅꯟꯗꯀꯨꯃꯥꯔꯅ ꯑꯣꯏꯔꯤ꯫ ꯅꯟ ꯖꯨꯗꯤꯁꯤꯌꯦꯜ ꯃꯦꯝꯕꯔꯅ L ꯅꯦꯕꯦꯗꯤꯇꯥ ꯗꯦꯕꯤꯅ ꯑꯣꯏꯔꯤ, ꯑꯗꯨꯒ ꯖꯨꯗꯤꯁꯤꯌꯦꯜ ꯃꯦꯝꯕꯔ ꯑꯁꯤꯗꯤ ꯒꯥꯏꯗꯂꯥꯏꯟꯒꯤ ꯃꯇꯨꯡ ꯏꯟꯅ ꯀ꯭ꯋꯥꯂꯤꯐꯥꯏꯗ ꯑꯣꯏꯕ ꯃꯤ ꯂꯩꯇꯕꯗꯒꯤ ꯍꯥꯞꯇꯅ ꯂꯥꯛꯄꯅꯤ꯫ ꯖꯨꯗꯤꯁꯤꯌꯦꯜ ꯃꯦꯝꯕꯔ ꯑꯁꯤ ꯔꯤꯇꯥꯌꯔꯗ ꯗꯤꯁꯇ꯭ꯔꯤꯛ ꯖꯖ ꯑꯃ ꯑꯣꯏꯒꯗꯕꯅꯤ꯫ ꯍꯧꯖꯤꯛꯇꯤ ꯔꯤꯇꯥꯌꯔꯗ ꯗꯤꯁꯇ꯭ꯔꯤꯛ ꯖꯖ ꯂꯩꯔꯦ ꯍꯥꯏꯕ ꯄꯥꯎ ꯐꯪꯕꯗꯒꯤ ꯍꯌꯦꯡ DPC ꯇꯧꯔꯒ ꯈꯟꯅꯅꯕ ꯂꯦꯞꯂꯤ꯫ ꯃꯁꯤꯗꯁꯨ ꯅꯠꯇꯅ ꯗꯤꯁꯇ꯭ꯔꯤꯛ ꯀꯟꯖꯨꯃꯔ ꯗꯤꯁꯄ꯭ꯌꯨꯠ ꯔꯤꯗ꯭ꯔꯦꯁꯦꯜ ꯐꯣꯔꯝꯒꯤ ꯑꯋꯥꯠꯄ ꯄ꯭ꯔꯁꯤꯗꯦꯟꯠ ꯂꯧꯅꯕ ꯖꯨꯟ 14ꯗ DPC ꯄꯥꯡꯊꯣꯛꯅꯕ ꯃꯇꯝ ꯂꯦꯞꯂꯦ꯫ ꯁ꯭ꯇꯦꯠ ꯒꯣꯚꯔꯟꯃꯦꯟꯠ ꯑꯁꯤ ꯗꯤꯐꯤꯁꯤꯠ ꯇꯥꯕꯗꯒꯤ Department of Personnel and Administrative Reformsꯅ ꯊꯣꯛꯄ ꯑꯣꯔꯗꯔ ꯑꯃꯒꯤ ꯃꯇꯨꯡ ꯏꯟꯅ, ꯁ꯭ꯇꯦꯠꯀꯤ ꯂꯩꯔꯤꯕ ꯗꯤꯄꯥꯔꯠꯃꯦꯟꯠ ꯈꯨꯗꯤꯡꯃꯛꯀꯤ ꯑꯦꯖꯦꯟꯁꯤꯁꯤꯡ, ꯁꯣꯁꯥꯏꯇꯤꯁꯤꯡ, ꯑꯟꯗꯔꯇꯦꯀꯤꯡꯁꯤꯡ, ꯕꯣꯔꯗꯁꯤꯡ, ꯀꯣꯔꯄꯣꯔꯦꯁꯟꯅꯆꯤꯡꯕꯒꯤ ꯌꯥꯎꯅ ꯔꯤꯒꯨꯂꯔ, ꯀꯣꯟꯇ꯭ꯔꯦꯛꯆꯨꯋꯦꯜ, ꯀꯦꯖꯨꯋꯦꯜ, ꯑꯦꯗ ꯍꯣꯛ ꯂꯧꯅꯅꯕ ꯔꯤꯀ꯭ꯔꯨꯠꯃꯦꯟꯠ ꯄ꯭ꯔꯣꯁꯦꯁ ꯈꯨꯗꯤꯡꯃꯛ ꯈꯨꯗꯛꯇꯒꯤ ꯂꯦꯞꯅꯕ ꯈꯪꯍꯜꯂꯛꯂꯤ꯫ ꯑꯗꯨꯕꯨ ꯀꯟꯖꯨꯃꯔ ꯗꯤꯁꯄ꯭ꯌꯨꯠ ꯔꯤꯗ꯭ꯔꯦꯁꯟ ꯐꯣꯔꯝ ꯑꯁꯤꯗꯤ ꯀꯃꯤꯁꯟ ꯑꯣꯏꯕ ꯃꯔꯝꯅ DPC ꯑꯁꯤ ꯄꯥꯡꯊꯣꯛꯄ ꯌꯥꯒꯅꯤ ꯅꯠꯇ꯭ꯔꯒ ꯌꯥꯔꯣꯏ ꯍꯥꯏꯕ ꯈꯪꯕ ꯉꯝꯗ꯭ꯔꯤ ꯍꯥꯏꯅ ꯀꯃꯤꯁꯅꯔ ꯕꯣꯕꯤꯅ ꯐꯣꯡꯗꯣꯔꯛꯂꯤ꯫ ꯑꯃꯔꯣꯝꯗ ꯐꯣꯔꯝ ꯑꯁꯤꯒꯤ ꯄ꯭ꯔꯁꯤꯗꯦꯟꯠ ꯑꯣꯏꯔꯤꯕ ꯇꯤ ꯅꯟꯗꯀꯨꯃꯥꯔ ꯑꯁꯤ ꯆꯦꯌꯔꯄꯔꯁꯟꯁꯨ ꯑꯣꯏꯕ ꯌꯥꯗꯕꯅ ꯃꯔꯝ ꯑꯣꯏꯔꯒ ꯃꯍꯥꯛ Manipur State Consumer Dispute Redressal Forumꯒꯤ ꯄ꯭ꯔꯁꯤꯗꯦꯟꯠꯇꯒꯤ resign ꯇꯧꯕꯗ ꯌꯥꯔꯣꯏꯗꯧꯔꯤ꯫ ꯇꯤ ꯅꯟꯗꯀꯨꯃꯥꯔ ꯊꯥ ꯑꯁꯤꯒꯤ 15ꯗ ꯒꯣꯚꯔꯅꯔꯅ ꯋꯥꯁꯛ ꯂꯧꯒꯅꯤ ꯍꯥꯏꯔꯤ꯫ Manipur State Consumer Dispute Redressal Forumꯒꯤ president ꯑꯃꯁꯨ ꯈꯟꯕ ꯃꯊꯧ ꯇꯥꯔꯤ꯫ ꯑꯋꯥꯠꯄ ꯐꯝꯁꯤꯡ ꯑꯁꯤ ꯑꯊꯨꯕ ꯃꯇꯝꯗ ꯃꯦꯟꯁꯤꯜꯂꯒꯅꯤ꯫ ꯀꯟꯖꯨꯃꯔꯁꯤꯡ ꯊꯦꯡꯅꯔꯤꯕ ꯇꯣꯉꯥꯟ ꯇꯣꯉꯥꯟꯕ ꯏꯁꯨꯁꯤꯡ ꯑꯁꯤ ꯃꯇꯝ ꯆꯥꯅ ꯂꯣꯏꯁꯤꯟꯕ ꯉꯝꯂꯛꯂꯒꯅꯤ ꯍꯥꯏꯅ ꯕꯣꯕꯤ ꯋꯥꯏꯈꯣꯝꯅ ꯃꯈꯥ ꯇꯥꯅ ꯐꯣꯡꯗꯣꯔꯛꯂꯤ꯫